ꯁꯨꯟꯗ꯭ꯔꯪꯒꯤ ꯄꯥꯎꯒꯤ ꯃꯇꯨꯡ ꯏꯟꯅ, ꯉꯔꯥꯡ ꯅꯨꯃꯤꯗꯥꯡ ꯄꯨꯡ 7 ꯇꯥꯔꯛꯄꯗ ꯑꯩꯈꯣꯏꯒꯤ ꯈꯨꯟꯒꯤ ꯏꯅꯤꯡꯊꯧꯒꯤ ꯃꯆꯥꯅꯨꯄꯤꯒꯤꯗꯃꯛꯇ ꯅꯨꯄꯥ ꯇꯔꯦꯠꯅ ꯃꯊꯋꯥꯏ ꯊꯥꯈꯤ ꯍꯥꯏꯅ ꯇꯥꯔꯤ꯫ ꯃꯖꯥ ꯏꯕꯦꯝꯃ ꯑꯃꯨꯛ ꯐꯖꯕꯤ ꯂꯩꯇ꯭ꯔꯀꯥꯟꯗꯁꯨ, ꯃꯖꯥ ꯏꯕꯦꯝꯃ ꯑꯃꯨꯛ ꯐꯖꯕꯤ ꯂꯩꯇ꯭ꯔꯀꯥꯟꯗꯁꯨ, ꯑꯩꯅ ꯉꯁꯥꯏꯗꯒꯤ ꯁꯞꯄꯣꯔꯇꯤꯚ ꯑꯣꯏꯗꯅ ꯅꯃꯥꯟꯅꯕꯤ ꯑꯣꯏꯔꯤꯕꯁꯦ ꯑꯩꯉꯣꯟꯗꯗꯤ ꯑꯃꯠꯇ ꯍꯪꯗꯦꯅꯦ ꯀꯣꯏꯁꯟ꯫ ꯀꯔꯤꯒꯤꯅꯣ ꯏꯆꯥꯅꯨꯄꯤꯅ ꯐꯤꯒꯥꯎ ꯁꯥꯔ ꯌꯥꯗꯣꯔꯤꯕ? ꯅꯪꯕꯨ ꯃꯤꯅꯥꯏ ꯅꯨꯄꯤꯔꯣ? ꯅꯪ ꯃꯤꯅꯥꯏ ꯅꯨꯄꯤ ꯅꯠꯇꯦꯅꯦ ꯏꯕꯦꯝꯃ꯫ ꯅꯪ ꯚꯤꯈꯥꯔꯤ ꯅꯠꯇꯦ, ꯆꯥꯛꯅꯤꯡꯕꯤ ꯅꯠꯇꯦ, ꯅꯪꯅ ꯐꯤꯒꯥꯎ ꯁꯥꯒꯗꯣꯏ ꯅꯠꯇꯦ꯫ ꯅꯪꯗꯤ ꯐꯤꯒꯥꯎ ꯊꯥꯡꯒꯠꯇꯣꯏꯅꯤ꯫ ꯍꯥꯏꯕꯗꯤ ꯄꯤꯅꯕꯒꯤꯗꯃꯛꯇ ꯅꯪꯗꯤ ꯐꯤꯗꯣ ꯅꯠꯇꯦ꯫ Oh my God, my words has so double meaning. ꯏꯇꯥ ꯁꯤꯅꯨ, ꯍꯧꯖꯤꯛꯅꯦ ꯑꯩ ꯋꯥ ꯑꯃ ꯍꯪꯒꯦꯀꯣ꯫ ꯌꯦꯡꯉꯨꯀꯣ, ꯋꯥꯔꯜꯁꯤꯗꯅꯦ ꯈ꯭ꯋꯥꯏꯗꯒꯤ ꯐꯖꯕ ꯅꯨꯄꯤꯁꯤ ꯀꯅꯥꯅꯣ ꯏꯇꯥ? ꯏꯇꯥꯁꯨ ꯈꯪꯉꯝꯒꯅꯤꯗ ꯑꯩꯅꯦ ꯍꯥꯏꯅ꯫ ꯍꯥꯏꯗ꯭ꯔꯁꯨ ꯌꯥꯔꯦꯗ꯫ ꯍꯧꯖꯤꯛꯅꯦ ꯍꯣꯜ ꯋꯥꯏꯗ ꯋꯥꯔꯜꯁꯤꯗꯅꯦ ꯈ꯭ꯋꯥꯏꯗꯒꯤ most beautiful girl in the world ꯍꯥꯏꯅ ꯊꯤꯔꯛꯄꯗꯅꯦ, ꯒꯨꯒꯜꯗ ꯁꯔꯆ ꯇꯧꯔꯛꯄꯗꯅꯦ ꯑꯩꯒꯤ ꯃꯤꯡꯁꯦ ꯊꯣꯛꯂꯛꯏꯌꯦ꯫ ꯑꯩ ꯄ꯭ꯔꯤꯟꯁꯦꯁ ꯑꯩꯍꯥꯛꯀꯤ꯫ ꯑꯗꯨꯅ ꯏꯇꯥꯗ ꯍꯪꯉꯤꯁꯦ ꯑꯣꯟꯂꯤ ꯖꯁ ꯐꯣꯔꯃꯦꯁꯟꯒꯤꯗꯃꯛꯇ ꯍꯪꯕꯅꯤꯀꯣ꯫ ꯃꯖꯥ ꯏꯕꯦꯝꯃ, ꯃꯖꯥ ꯏꯕꯦꯝꯃ, ꯂꯥꯏꯁꯅꯥ ꯑꯃꯨꯛ ꯐꯖꯕ ꯀꯗꯥꯏꯗꯕꯨ ꯂꯩꯔꯨꯒꯅꯤ? ꯈꯣꯡꯕꯥꯟꯗ ꯊꯤꯔꯨꯕꯁꯨ ꯂꯩꯔꯔꯣꯏ, ꯊꯤꯒꯣꯝꯗ ꯊꯤꯔꯨꯕꯁꯨ ꯐꯪꯂꯔꯣꯏ꯫ ꯏꯇꯥ ꯑꯃꯨꯛ ꯐꯖꯕꯗꯤ ꯀꯥꯏꯗꯁꯨ ꯂꯩꯇꯦ꯫ ꯏꯇꯥꯗꯤ ꯃꯥꯡꯒꯣꯟ ꯉꯥꯟꯕꯤꯅꯤ, ꯃꯥꯡꯒꯣꯟ ꯉꯥꯟꯕꯤ꯫ ꯂꯝꯁꯤꯗ꯫ ꯍꯦ, ꯅꯪꯅ ꯉꯥꯡꯅꯤꯡꯂꯤꯕꯁꯦ ꯀꯔꯤꯅꯣ? ꯅꯪ ꯍꯥꯏꯅꯤꯡꯂꯤꯕꯁꯦ ꯑꯩꯁꯦ ꯃꯥꯡꯒꯣꯟꯗꯇ ꯉꯥꯜꯂꯤ, ꯃꯄꯥꯟ ꯆꯠꯂꯒꯗꯤ ꯑꯩꯁꯦ ꯌꯥꯝꯅ ꯃꯝꯃꯤ, ꯗꯤꯝ ꯂꯥꯏꯠꯅꯦ ꯍꯥꯏꯅꯤꯡꯂꯤꯕ꯭ꯔꯣ? ꯅꯣ, ꯅꯣ, ꯑꯩꯗꯤ ꯃꯇꯝ ꯄꯨꯝꯅꯃꯛꯇ ꯉꯥꯟꯊꯣꯏꯔꯕꯤ ꯅꯨꯄꯤ, ꯑꯩꯒꯤ ꯃꯃꯤꯡꯁꯦ ꯅꯥꯃꯔꯣꯝꯗ ꯉꯥꯟꯊꯣꯏꯁꯨ ꯀꯧꯔꯤꯕꯅꯤ, ꯈꯪꯂꯦꯗꯅ? ꯑꯩꯈꯣꯏ ꯄꯥꯕꯨꯡꯅ ꯅꯨꯡꯁꯤꯅ, ꯑꯗꯨꯒꯤ ꯃꯊꯛꯇ ꯃꯥꯅ ꯑꯩꯕꯨ ꯃꯥꯡꯒꯣꯟ ꯉꯥꯟꯕꯤ ꯀꯥꯏꯅ꯫ ꯍꯦ, ꯃꯤꯅꯥꯏ ꯅꯨꯄꯤ, ꯅꯪꯁꯦ ꯑꯩꯅꯅꯦ ꯏꯇꯥ ꯍꯥꯏꯅ ꯀꯧꯔꯨꯔꯤꯕꯁꯦ ꯁꯣꯏꯔꯦꯅꯦ꯫ ꯅꯪꯗꯤ ꯑꯩꯒꯤ ꯈꯣꯡꯎꯞꯇ ꯁꯦꯡꯍꯜꯂꯤꯕꯗꯣ ꯑꯗꯨ ꯇꯧꯒꯗꯕꯅꯦ꯫ ꯑꯩꯒꯤ ꯈꯣꯡꯎꯞꯇꯣ ꯉꯁꯥꯏ ꯑꯌꯨꯛꯇꯅꯦꯀꯣ, ꯃꯣꯔꯅꯤꯡ ꯋꯥꯛ ꯆꯠꯄꯗ ꯁꯟꯊꯤꯗ ꯈꯔ ꯅꯦꯈꯥꯏꯔꯨꯔꯕꯅꯦ꯫ ꯑꯗꯨꯒꯤ ꯍꯨꯏꯊꯤꯁꯨ ꯈꯔ, ꯁꯣꯔꯤ, ꯍꯨꯏꯊꯤ ꯍꯥꯏꯕꯅꯦ, ꯍꯨꯏꯊꯤ ꯍꯥꯏꯕꯅꯦ꯫ ꯐꯠꯇꯅ ꯈꯟꯒꯅꯣ꯫ ꯑꯗꯣ ꯑꯝꯇ ꯁꯦꯡꯗꯣꯛꯆ ꯆꯠꯂꯣ꯫ ꯃꯤꯅꯥꯏ ꯅꯨꯄꯤ ꯀꯥꯏꯗꯒꯤ꯫ ꯃꯖꯥ ꯏꯕꯦꯝꯃꯕꯨ ꯀꯅꯥꯅ ꯗꯤꯝ ꯂꯥꯏꯠꯅꯤ ꯍꯥꯏꯔꯤꯕꯅꯣ? ꯃꯖꯥ ꯏꯕꯦꯝꯃꯗꯤ ꯍꯦꯂꯣꯖꯦꯟꯅꯤ, ꯃꯄꯥꯟꯗ ꯄꯨꯡꯉꯥꯟ ꯉꯥꯟꯅ ꯃꯤꯒꯤ ꯃꯤꯠꯀ ꯊꯛꯂꯤꯕꯤ꯫ ꯇꯥꯔꯨꯅꯣ, ꯃꯖꯥ ꯏꯕꯦꯝꯃ꯫ ꯇꯥꯔꯨꯅꯣ꯫ ꯃꯤꯅꯥꯏ ꯅꯨꯄꯤ ꯆꯥꯎꯈꯠꯇꯕꯤꯁꯦ, ꯃꯈꯖꯥꯏꯗꯨꯒꯇ ꯊꯥꯎ, ꯂꯝꯁꯥ ꯅꯨꯄꯤ꯫ ꯃꯈꯖꯥꯏꯗꯨꯒꯇ ꯊꯥꯎ꯫ ꯇꯥꯔꯨꯅꯣ, ꯃꯖꯥ ꯏꯕꯦꯝꯃ꯫ ꯑꯩꯅ ꯉꯁꯥꯏꯗꯒꯤ ꯍꯥꯏꯔꯤꯗꯨꯗꯤ, ꯃꯖꯥ ꯏꯕꯦꯝꯃ ꯑꯃꯨꯛ ꯐꯖꯕꯤ ꯂꯩꯇ꯭ꯔꯀꯥꯟꯗꯁꯨ, ꯃꯖꯥ ꯏꯕꯦꯝꯃ ꯑꯃꯨꯛ ꯐꯖꯕꯤ ꯂꯩꯇ꯭ꯔꯀꯥꯟꯗꯁꯨ, ꯑꯩꯅ ꯉꯁꯥꯏꯗꯒꯤ ꯁꯞꯄꯣꯔꯇꯤꯚ ꯑꯣꯏꯗꯅ ꯅꯃꯥꯟꯅꯕꯤ ꯑꯣꯏꯔꯤꯕꯁꯦ? ꯑꯩꯉꯣꯟꯗꯗꯤ ꯑꯃꯠꯇ ꯍꯪꯗꯦꯅꯦ ꯀ꯭ꯋꯦꯁꯆꯟꯁ꯫ ꯍꯥ? ꯍꯣꯜ ꯋꯥꯏꯗ ꯋꯥꯔꯜꯗꯇ ꯃꯖꯥ ꯏꯕꯦꯝꯃꯃꯨꯛ ꯐꯖꯕ ꯂꯩꯔꯤꯕꯣ? ꯂꯩꯇꯦ꯫ ꯍꯪꯉꯣꯅꯦ ꯃꯉꯣꯟꯗ꯫ ꯅꯪ ꯁꯦꯇꯤꯁꯐꯦꯛꯁꯟ ꯑꯝꯇ ꯐꯪꯉꯣꯏ ꯑꯟꯁꯔꯗꯤ꯫ ꯑꯗꯨꯅꯦ ꯕꯤꯅꯥ, ꯑꯩꯒꯤꯗꯃꯛꯇꯅꯦ ꯅꯪꯇꯅꯤ ꯁꯞꯄꯣꯔꯇꯤꯚ ꯑꯣꯏꯔꯤꯁꯦ꯫ ꯑꯩꯅꯅꯦ ꯃꯁꯥ ꯅꯣꯏꯔꯁꯨ ꯅꯪꯅ "ꯏꯇꯥ ꯅꯪꯗꯤ ꯃꯌꯥꯡ ꯏꯀꯪ ꯀꯪꯉꯤ, ꯏꯀꯪ ꯀꯪꯉꯤ, ꯌꯥꯡꯀꯪꯕꯤꯅꯦꯅ" ꯍꯥꯏꯕꯗꯣ ꯑꯩ ꯌꯥꯝ ꯅꯨꯡꯉꯥꯏ꯫ ꯑꯗꯨꯒꯤ ꯃꯊꯛꯇ ꯑꯩꯅꯅꯦ ꯁꯛ ꯐꯖꯗꯕ ꯃꯇꯝꯗꯁꯨ ꯑꯩꯁꯨ ꯈꯪꯖꯩꯗꯅꯀꯣ, ꯍꯟꯗꯛꯇꯤ ꯑꯩꯁꯦ ꯈꯔ ꯈꯤꯇꯪ ꯒ꯭ꯂꯣ ꯗꯥꯎꯟ ꯑꯣꯏꯊꯔꯦꯅ꯫ ꯑꯗꯨ ꯃꯇꯝꯗꯨꯗ ꯏꯇꯥ ꯅꯪꯅ ꯍꯥꯏ, "ꯏꯇꯥ ꯅꯪꯒꯤ ꯁꯛꯇꯣ ꯔꯦꯖꯣꯅꯦꯠ ꯑꯣꯏꯔꯦ" ꯍꯥꯏꯅ꯫ ꯀꯩꯅꯣ ꯕꯤꯅꯥ, ꯌꯥꯝ ꯅꯨꯡꯉꯥꯏꯌꯦ꯫ ꯌꯥꯝ ꯅꯨꯡꯉꯥꯏ꯫ ꯃꯤꯟꯇꯨꯕꯤ, ꯃꯤꯟꯇꯨꯕꯤ, ꯑꯩ ꯋꯥ ꯑꯃ ꯍꯪꯒꯦꯅꯦ꯫ ꯅꯠꯇꯦꯅꯦ, ꯅꯤꯡꯊꯧ ꯃꯆꯥꯅꯨꯄꯤꯗꯨꯕꯨ ꯀꯔꯤ ꯈꯨꯊꯤꯅꯣ? ꯀꯔꯤ ꯈꯨꯊꯤꯅꯣ? ꯑꯗꯨꯒ ꯇꯧꯖ ꯁꯥꯔꯤꯗꯨꯕꯨ ꯀꯔꯤꯅꯣ? ꯍꯥꯏꯗꯤ, ꯃꯥꯃꯨꯛ ꯐꯖꯕ ꯂꯩꯇꯦꯅ ꯊꯣꯡꯒꯥꯟ ꯈꯨꯗꯤꯡꯒꯤ ꯆꯦ ꯊꯥꯗꯔꯝꯃꯤꯁꯤꯕꯨ ꯀꯔꯤꯒꯤꯅꯣ? ꯃꯥꯃꯨꯛ ꯐꯖꯕ ꯂꯩꯇꯦꯅ ꯍꯥꯏꯌꯨ ꯍꯥꯏꯅ ꯍꯥꯏꯔꯤꯁꯤꯕꯨ? ꯅꯠꯇꯦ, ꯑꯩꯒꯤ ꯆꯤꯟꯁꯤꯗꯤꯀꯣ, ꯑꯁꯦꯡꯕꯗ ꯉꯥꯡꯖꯔꯤꯕ, ꯄꯣꯛꯄꯗꯒꯤꯀꯣ ꯉꯁꯤ ꯐꯥꯎꯕ ꯆꯤꯟ ꯊꯤꯕꯁꯦ ꯉꯥꯡꯉꯨ ꯍꯥꯏꯕ ꯌꯥꯗꯦ ꯍꯥꯏꯕꯀꯣ꯫ ꯐꯅ ꯂꯥꯈ ꯑꯃ ꯄꯤꯒꯦꯔꯥ, ꯀꯔꯣꯔ ꯑꯃ ꯄꯤꯒꯦꯔꯥ, ꯑꯩꯗꯤ ꯑꯁꯦꯡꯕꯇ ꯍꯥꯏꯔꯤꯕ, ꯑꯩꯒꯤ ꯉꯛꯀꯁꯦ ꯀꯛꯇꯅ ꯄꯨꯈꯤꯒꯗ꯭ꯔꯥ ꯈꯪꯗꯦꯅꯦ, ꯑꯁꯦꯡꯕ ꯉꯥꯡꯊꯣꯛꯄꯩꯗꯃꯛꯇ꯫ ꯑꯩꯗꯤ ꯆꯤꯟꯒꯁꯦ ꯍꯥꯡꯗꯣꯛꯆꯔꯔꯣꯏ ꯈꯜꯂꯤꯕ꯫ ꯑꯗꯣ ꯀꯔꯤꯅꯣꯅꯦ? ꯑꯣꯟꯊꯣꯛꯅꯁꯨ ꯊꯤꯗ꯫ ꯏꯆꯦꯃ, ꯆꯨꯝꯃꯤꯅꯦ꯫ ꯑꯩꯁꯨ ꯎꯔꯦꯅꯦ ꯃꯣꯏꯒꯤ ꯅꯤꯡꯊꯧ ꯃꯆꯥꯅꯨꯄꯤꯗꯣ꯫ ꯑꯗꯨꯒꯤ ꯃꯊꯛꯇ ꯑꯩꯈꯣꯏꯗꯗꯤ ꯆꯪꯉꯒꯅꯦ, ꯃꯟꯇ꯭ꯔꯤ ꯃꯁꯦꯟꯗꯨꯅ ꯆꯪꯉꯒ ꯍꯥꯏꯕ, ꯃꯥꯒꯤ ꯃꯆꯥꯅꯨꯄꯤ, ꯅꯤꯡꯊꯧ ꯃꯆꯥꯅꯨꯄꯤꯗꯣ ꯍꯌꯦꯡꯅꯦ ꯃꯥꯔꯀꯦꯠꯇ ꯊꯣꯛꯂꯛꯀꯅꯤ ꯍꯥꯏ, ꯁꯣꯞꯄꯤꯡ ꯇꯧꯕ꯫ ꯑꯗꯨ ꯎꯕꯒ ꯑꯩꯁꯨ ꯋꯥꯟꯊꯗꯅ ꯍꯥꯏꯔꯤꯅꯦ, ꯐꯖꯕꯗ ꯂꯣꯏꯔꯦ ꯍꯥꯏꯅ꯫ ꯑꯩꯗꯤ ꯑꯗꯨꯒꯨꯝꯕ ꯇꯧꯕ ꯉꯝꯃꯣꯏꯌꯦ꯫ ꯏꯆꯦꯃꯗꯤ ꯀꯩꯗꯧꯒꯅꯤ? ꯈꯪꯗꯦꯗ, ꯃꯤꯟꯇꯨꯕꯤ꯫ ꯑꯩ ꯀꯣꯛꯀꯁꯦ ꯉꯥꯎꯔꯕꯅꯦ꯫ ꯑꯩꯒꯤ ꯏꯆꯥꯅꯨꯄꯥ ꯑꯃ ꯄꯥꯈꯪ ꯑꯃ ꯂꯩꯔꯤꯕꯁꯦ, ꯑꯁꯤꯁꯨ ꯅꯤꯡꯊꯧꯒꯤ ꯃꯅꯥꯏꯅ ꯍꯥꯏꯔꯝꯃꯤꯕ꯫ ꯍꯌꯦꯡ ꯂꯥꯏꯁꯅꯥꯒꯤ, ꯍꯥꯏꯕꯗꯤ ꯄ꯭ꯔꯤꯟꯁꯦꯁ ꯂꯥꯏꯁꯅꯥꯒꯤ ꯁ꯭ꯋꯌꯝꯕꯔ, ꯍꯥꯏꯕꯗꯤ ꯅꯨꯄꯥ ꯈꯟꯕꯒꯤꯗꯃꯛꯇ ꯅꯨꯄꯥ ꯃꯆꯥ, ꯂꯝꯄꯥꯛꯁꯤꯗ ꯂꯩꯔꯤꯕ, ꯂꯝꯁꯤꯗ ꯂꯩꯔꯤꯕ ꯄꯥꯈꯪ ꯃꯆꯥ ꯑꯔꯤꯕ, ꯂꯤꯔꯕ ꯄꯨꯝꯅꯃꯛ ꯀꯧꯈꯠꯂꯒ ꯃꯥꯅ ꯈꯟꯒꯅꯤ ꯍꯥꯏ, ꯃꯈꯨꯠꯇ ꯊꯤꯜꯂꯒ ꯈꯟꯒꯅꯤ ꯍꯥꯏ꯫ ꯑꯗꯨ ꯑꯩ ꯏꯆꯥꯅꯨꯄꯥ ꯁꯛ ꯐꯖꯕꯁꯤꯁꯨ ꯌꯥꯎꯍꯜꯂꯣ ꯍꯥꯏꯌꯦ꯫ ꯑꯩꯗꯤꯅꯦ, ꯑꯩꯗꯤ ꯂꯝꯐꯩꯗ ꯊꯥꯗꯣꯛꯈ꯭ꯔꯁꯤꯔꯥ ꯅꯠꯇ꯭ꯔꯒ ꯏꯁꯤꯡꯗ ꯅꯝꯁꯤꯟꯗꯅ ꯍꯥꯠꯈ꯭ꯔꯁꯤꯔꯥ ꯈꯪꯗꯦ ꯍꯥꯏꯕ꯫ ꯑꯗꯨꯕꯨ ꯑꯩꯒꯤ ꯏꯃꯧ ꯅꯨꯄꯤꯅꯤ ꯀꯥꯏ ꯄꯨꯁꯟꯕꯗꯤ ꯉꯝꯃꯣꯏꯕ꯫ ꯏꯆꯦꯃ, ꯅꯤꯡꯊꯧ ꯃꯆꯥꯅꯨꯄꯤꯅꯤꯅꯅꯦꯀꯣ, ꯂꯧꯕꯨ ꯂꯧꯔꯨꯔꯗꯤ ꯃꯥꯒꯤ ꯃꯔꯟ ꯃꯊꯨꯝꯗꯤ ꯌꯥꯝꯅ ꯐꯪꯒꯅꯤꯅꯦ꯫ ꯑꯗꯨꯁꯨ ꯈꯟꯗꯣꯛꯄ ꯌꯥꯏꯗꯅ ꯑꯩꯈꯣꯏꯁꯨ꯫ ꯏꯇꯥꯎꯕꯤ, ꯅꯪꯉꯣꯟꯗ ꯏꯟꯚꯥꯏꯇꯦꯁꯟ ꯂꯥꯛꯄ꯭ꯔꯣ? ꯍꯥ? ꯍꯌꯦꯡꯒꯤ ꯂꯥꯏꯁꯅꯥꯒꯤ ꯁꯣꯌꯥꯝꯕꯔ ꯍꯥꯏꯔꯤꯁꯦ ꯅꯪꯉꯣꯟꯗ ꯂꯥꯛꯄ꯭ꯔꯣ? ꯑꯩꯁꯨ ꯆꯠꯀꯗꯧꯔꯤꯕꯅꯤ꯫ ꯅꯥꯅꯥ ꯆꯠꯀꯗꯧꯔꯤꯕꯅꯤ꯫ ꯀꯅꯥ ꯈꯪꯉꯤ? ꯉꯁꯤ ꯂꯨꯄꯥ 10 10ꯒꯤ ꯌꯨ ꯊꯛꯂꯤꯕꯁꯦ, ꯍꯌꯦꯡꯗꯤ ꯃꯣꯏꯒꯤ ꯑꯥꯗ ꯔꯝꯒꯥꯏꯗꯣ ꯅꯨꯡꯇꯤꯒꯤ ꯐꯪꯒꯅꯤꯗꯅ, ꯑꯩꯅ ꯃꯣꯏꯒꯤ ꯃꯃꯥ ꯅꯨꯄꯥ ꯑꯣꯏꯇꯥꯔꯒꯗꯤ꯫ ꯌꯥꯔꯦꯗ ꯏꯇꯥꯎ, ꯅꯪ ꯎꯔꯕꯣ? ꯂꯥꯏꯁꯅꯥꯗꯨꯒꯤ ꯁꯛ ꯎꯔꯕꯣ ꯅꯪ? ꯏꯇꯥꯎ, ꯑꯩ ꯈꯪꯉꯤ, ꯅꯪꯒꯤ ꯑꯣꯜꯔꯦꯗꯤ ꯅꯨꯄꯤ ꯑꯃ ꯂꯩꯔꯦ, ꯅꯆꯥ ꯃꯉꯥ ꯂꯩꯔꯦ ꯍꯥꯏꯅ ꯑꯩ ꯈꯪꯉꯤ꯫ ꯑꯗꯨꯕꯨ ꯂꯩꯁꯅꯥꯗꯨꯗꯤ ꯑꯩ ꯅꯨꯄꯤ ꯑꯍꯨꯝ ꯂꯩꯔꯕ ꯑꯩꯕꯨ ꯄꯥꯝꯗꯦꯕ꯫ ꯏꯇꯥꯎ, ꯅꯪ ꯆꯠꯅꯤꯡꯉꯤꯗꯨꯕꯨ ꯑꯩ ꯉꯛꯑꯦ꯫ ꯖꯨ ꯈꯔ ꯊꯛꯄꯩꯗꯃꯛꯇ ꯅꯪ ꯎꯗ꯭ꯔꯤꯕꯣ ꯅꯪ ꯃꯁꯛꯇꯣ? ꯎꯔꯦꯍꯦ, ꯅꯪꯅ ꯑꯃꯨꯛ ꯑꯩꯉꯣꯟꯗ ꯑꯣꯖꯥ ꯁꯥꯖꯜꯂꯦ꯫ ꯎꯔꯦ꯫ ꯑꯩꯅ ꯊꯝꯗꯣꯔꯤꯁꯦ, ꯑꯩꯒꯤ ꯅꯨꯄꯤꯗꯨꯁꯨ ꯑꯗꯨꯝ ꯌꯨꯝꯗ ꯊꯝꯒꯅꯤ꯫ ꯑꯗꯨꯒ ꯃꯣꯏꯒꯤ ꯂꯟ-ꯊꯨꯝꯗꯣ ꯅꯤꯡꯊꯧꯒꯤ ꯃꯆꯥꯅꯨꯄꯤꯅꯤꯗꯅ, ꯑꯗꯨꯒꯤꯅꯤꯅꯦ ꯑꯩꯅ ꯈꯜꯂꯤꯕꯁꯦ꯫ ꯄꯪꯒꯅꯨꯅꯦ ꯏꯕꯨꯡꯉꯣ, ꯅꯪꯁꯨ ꯑꯣꯏꯁꯜꯂꯣ꯫ ꯅꯪ ꯀꯔꯝꯕ ꯑꯣꯏꯒꯦ ꯍꯥꯏꯅꯣ? ꯌꯥꯏꯃ ꯑꯣꯏꯒꯦꯔꯥ, ꯑꯇꯣꯝꯕ ꯑꯣꯏꯒꯦꯔꯥ, ꯑꯃ ꯑꯣꯏꯁꯜꯂꯣ, ꯑꯩꯗꯤ ꯑꯍꯟ ꯑꯣꯏꯔꯅꯤ꯫ ꯍꯥꯏ, ꯁꯦꯅꯥꯄꯇꯤ ꯀꯨꯂꯣ ꯕꯥꯕꯨ, ꯀꯅꯥ ꯀꯅꯥ ꯂꯥꯛꯑꯦ? ꯀꯅꯥ ꯀꯅꯥ ꯂꯥꯛꯑꯒꯦ? ꯁ꯭ꯋꯌꯝꯕꯔꯒꯤꯗꯃꯛꯇ ꯀꯅꯥ ꯀꯅꯥ, ꯀꯔꯝꯕ ꯄꯥꯈꯪ ꯂꯥꯛꯑꯒꯦ? 100ꯃꯨꯛ ꯁꯨꯔꯕꯣ? 200ꯃꯨꯛ ꯁꯨꯔꯕꯣ? ꯄꯥꯎ ꯇꯝꯃꯨ, ꯄꯥꯎ ꯇꯝꯃꯨ꯫ ꯏꯅꯤꯡꯊꯧ, ꯀꯅꯥ ꯑꯃꯠꯇꯗꯤ ꯂꯥꯛꯄ ꯎꯗ꯭ꯔꯦ꯫ ꯑꯗꯣ ꯑꯃꯈꯤꯇꯪ ꯂꯥꯛꯑꯝꯃꯦꯕꯀꯣ꯫ ꯑꯩꯅ ꯍꯥꯏꯕ, "ꯏꯕꯨꯡꯉꯣ, ꯅꯪ ꯂꯥꯛꯑꯕꯣ? ꯐꯝꯃꯣ, ꯐꯝꯃꯣ" ꯍꯥꯏꯅ ꯑꯩꯅ ꯆꯤꯌꯔ ꯄꯤꯁꯜꯂꯨꯕꯕꯨ ꯃꯥꯅ ꯍꯥꯏꯕ, "ꯅꯠꯇꯦ, ꯏꯅꯤꯡꯊꯧꯒꯤ ꯁꯪꯒꯣꯝ ꯊꯤꯜꯂꯛꯄꯅꯦ" ꯍꯥꯏꯅ ꯍꯥꯏꯔꯒ ꯃꯊꯨꯟ ꯊꯥꯡꯒꯠꯅ ꯆꯦꯟꯈ꯭ꯔꯦꯅꯦ꯫ ꯀꯃꯥꯏꯅ ꯇꯧꯅꯤ? ꯑꯩꯅ, "ꯉꯥꯏꯈꯣ, ꯅꯪꯁꯨ ꯆꯥꯎꯗꯅ" ꯍꯥꯏꯕꯗꯨꯒ ꯃꯥꯅ, "ꯑꯩ ꯏꯇꯨ ꯏꯆꯥ ꯂꯩꯖꯔꯦ, ꯆꯦꯟꯖꯔꯦ" ꯍꯥꯏꯅ ꯆꯦꯟꯈ꯭ꯔꯦꯅꯦ꯫ Oh my God, oh my God, ꯀꯨꯂꯣ Babu, oh my God. ꯑꯩ ꯆꯣꯞꯄ ꯇꯥꯔꯦ, ꯂꯩꯕꯥꯛ ꯃꯤꯌꯥꯝ ꯃꯃꯥꯡꯗꯁꯨ ꯆꯣꯞꯄ ꯇꯥꯔꯦ, ꯏꯆꯥꯅꯨꯄꯤꯅꯁꯨ ꯑꯩꯒꯤ ꯉꯛ ꯁꯝꯁꯦ ꯀꯛꯈꯤꯕ ꯇꯥꯔꯦ꯫ ꯑꯩꯒꯤ ꯏꯆꯥꯅꯨꯄꯤꯅꯗꯤ ꯃꯥꯁꯦ ꯃꯁꯛ ꯐꯖꯕꯤꯅꯤ ꯍꯥꯏꯗꯨꯅ ꯂꯩꯔꯤꯕꯅꯤ꯫ ꯂꯝꯄꯥꯛꯁꯤꯗ, ꯂꯩꯕꯥꯛꯁꯤꯗ ꯑꯃꯃꯨꯛ ꯐꯖꯕ ꯂꯩꯇꯦꯅ ꯂꯩꯔꯤꯕꯅꯤ꯫ ꯑꯗꯨꯒ ꯃꯍꯥꯛꯄꯨ ꯌꯦꯡꯕ, ꯃꯥꯕꯨ ꯂꯧꯒꯅꯤ ꯍꯥꯏꯕ ꯅꯨꯄꯥ ꯑꯝꯇ ꯂꯦꯞꯄꯗꯦ ꯍꯥꯏꯕꯁꯦ ꯇꯥꯔꯕꯗꯤ ꯏꯆꯥꯅꯨꯄꯤꯗꯣ ꯃꯊꯃꯣꯏ ꯃꯆꯦꯠ ꯇꯥꯅ ꯀꯥꯏꯔꯒꯅꯤ꯫ ꯀꯩꯅꯣꯝꯗꯤ ꯇꯧꯕ ꯇꯥꯏꯗꯅ꯫ ꯏꯅꯤꯡꯊꯧ, ꯏꯅꯤꯡꯊꯧ, ꯀꯔꯤꯒꯤ ꯑꯩꯈꯣꯏꯒꯤ ꯔꯥꯖꯀꯨꯃꯥꯔꯤꯕꯨ ꯀꯅꯥꯝꯇ ꯌꯦꯡꯕ ꯂꯥꯛꯇꯦ ꯍꯥꯏꯔꯤꯁꯤꯕꯨ ꯀꯔꯤꯒꯤꯅꯣ? ꯃꯖꯥꯏꯕꯦꯝꯃꯒꯤꯗꯃꯛꯇ ꯃꯌꯥꯝ ꯑꯃ ꯂꯥꯛꯐꯝ ꯊꯣꯛꯏ꯫ ꯂꯥꯛꯇ꯭ꯔꯒꯅ ꯑꯩ ꯌꯨꯝ ꯌꯨꯝꯗꯒꯤ ꯊꯥꯡꯒꯠꯂ ꯄꯨꯔꯛꯀꯦ, ꯏꯅꯤꯡꯊꯧ꯫ ꯂꯥꯛꯄ ꯌꯥꯔꯣꯏ ꯍꯥꯏꯔꯒꯅ ꯃꯉꯛꯁꯝꯗꯣ ꯀꯛꯑꯒ ꯄꯨꯔꯛꯀꯦ꯫ ꯀꯔꯤꯒꯤ ꯂꯥꯛꯑꯣꯏꯗꯣꯏꯕ? Very good. ꯑꯗꯨꯃꯛꯅꯤ ꯑꯩꯅ ꯄꯥꯝꯂꯤꯕ꯫ ꯑꯗꯨꯒ ꯀꯩꯗꯤ ꯁꯅꯥ ꯂꯨꯄꯥ ꯃꯌꯥꯝ ꯂꯩ ꯍꯥꯏꯌꯣ꯫ ꯍꯥ? ꯃꯄꯨꯟꯁꯤ ꯆꯨꯞꯄ ꯃꯥꯅ ꯁꯤꯈ꯭ꯔꯕꯁꯨ ꯃꯥꯒꯤ ꯆꯥꯔꯣꯟ ꯁꯨꯔꯣꯟꯅꯁꯨ ꯆꯥꯕ ꯂꯣꯏꯔꯣꯏꯗꯕ ꯂꯟ ꯊꯨꯝ ꯉꯥꯛꯇꯅꯦ ꯑꯩꯅ ꯄꯤꯒꯗꯧꯔꯤꯕꯁꯦ꯫ ꯑꯁꯤꯃꯁꯨ ꯍꯥꯏꯔꯝꯃꯨ꯫ ꯑꯗꯣ ꯌꯥꯗ ꯌꯥꯗ꯭ꯔꯒꯅ ꯃꯥ ꯁꯝꯗꯣ ꯀꯛꯀꯦꯔꯥ, ꯑꯋꯥꯡꯕꯗꯒꯤ ꯏꯟꯊꯒꯦꯔꯥ ꯑꯃ ꯇꯧꯔꯝꯃꯣ꯫ ꯅꯪ ꯆꯠꯂꯣꯏꯗ꯭ꯔꯣ? ꯅꯪ ꯆꯠꯂꯣꯏꯗ꯭ꯔꯣ? ꯑꯩ ꯉꯝꯃꯣꯏ, ꯑꯩ ꯉꯝꯃꯣꯏ, ꯑꯩ ꯉꯝꯃꯣꯏ꯫ ꯁꯨꯟꯗ꯭ꯔꯪꯒꯤ ꯄꯥꯎꯒꯤ ꯃꯇꯨꯡ ꯏꯟꯅ, ꯉꯔꯥꯡ ꯅꯨꯃꯤꯗꯥꯡ ꯄꯨꯡ 7 ꯇꯥꯔꯛꯄꯗ ꯑꯩꯈꯣꯏꯒꯤ ꯈꯨꯟꯒꯤ ꯏꯅꯤꯡꯊꯧꯒꯤ ꯃꯆꯥꯅꯨꯄꯤꯒꯤꯗꯃꯛꯇ ꯅꯨꯄꯥ ꯇꯔꯦꯠꯅ ꯃꯊꯋꯥꯏ ꯊꯥꯈꯤ ꯍꯥꯏꯅ ꯇꯥꯔꯤ꯫ ꯍꯥꯏꯔꯤꯕ ꯅꯨꯄꯥ ꯇꯔꯦꯠ ꯑꯁꯤꯒꯤ ꯐꯤꯕꯝ ꯃꯨꯔꯇꯤ ꯍꯥꯏꯔꯨꯕꯗ ꯀꯔꯤꯃꯠꯇ ꯈꯪꯕ ꯂꯩꯇꯦ꯫ ꯑꯗꯨꯒꯒꯤ ꯃꯁꯥꯗꯨꯁꯨ ꯂꯣꯏꯅ ꯏꯍꯤꯡ ꯍꯤꯡꯕ ꯃꯁꯥ ꯉꯥꯛꯇꯅꯤ, ꯄꯣꯞ ꯄꯣꯞ ꯇꯥꯅ ꯁꯤꯗꯣꯛꯈꯤꯕ ꯉꯥꯛꯇꯅꯤ ꯍꯥꯏꯔꯤ꯫ ꯉꯁꯤ ꯐꯥꯎꯕꯗ ꯑꯁꯤꯒꯨꯝꯕ ꯏꯟꯁꯤꯗꯦꯟꯠ ꯑꯁꯤ ꯑꯃꯠꯇ ꯊꯣꯛꯇ꯭ꯔꯤ ꯍꯥꯏꯅ ꯍꯥꯏꯕ ꯌꯥꯏ꯫ ꯀꯩꯒꯤꯅꯣ ꯍꯥꯏꯕꯗꯤ ꯅꯨꯄꯤ ꯑꯃꯒꯤꯗꯃꯛꯇ ꯃꯊꯋꯥꯏ ꯊꯥꯕ ꯍꯥꯏꯕꯁꯦ ꯑꯃꯈꯛꯇꯅ ꯇꯧꯕ ꯌꯥꯏ, ꯑꯗꯨꯕꯨ ꯅꯨꯄꯥ ꯇꯔꯦꯠꯅ ꯁꯤꯖꯤꯜꯂꯛꯄ ꯍꯥꯏꯕꯁꯤ ꯑꯗꯨꯛꯀꯤ ꯃꯇꯤꯛ ꯐꯖꯕꯤ ꯅꯨꯄꯤ ꯑꯣꯏꯔꯝꯒꯅꯤ ꯍꯥꯏꯅ ꯃꯌꯥꯝꯅꯁꯨ ꯈꯜꯂꯝꯒꯅꯤ꯫ ꯑꯗꯨꯕꯨ ꯍꯥꯏꯔꯤꯕ ꯅꯨꯄꯤꯁꯤꯗꯤ ꯂꯥꯏꯁꯅꯥꯅꯦ, ꯍꯥꯏꯕꯗꯤ ꯑꯩꯈꯣꯏꯒꯤ ꯂꯝꯒꯤ ꯄ꯭ꯔꯤꯟꯁꯦꯁ ꯂꯥꯏꯁꯅꯥ, ꯃꯌꯥꯝꯅꯁꯨ ꯑꯗꯨꯝ ꯈꯪꯕꯤꯔꯤꯕꯗꯨꯅꯤ, ꯂꯥꯏꯁꯅꯥꯅꯦ꯫ ꯑꯁꯤ ꯈꯛꯇꯪ ꯍꯥꯏꯖꯔꯒꯦ, ꯀꯩꯒꯤꯅꯣ ꯍꯥꯏꯕꯗꯤ ꯑꯩꯕꯨꯁꯨ ꯍꯥꯠꯇꯣꯛꯄꯤꯒꯗ꯭ꯔꯥ ꯈꯪꯗ꯭ꯔꯦ꯫ ꯃꯥ ꯉꯥꯡꯅꯤꯡꯉꯤꯁꯦ ꯀꯩꯅꯣ? ꯃꯥ ꯍꯥꯏꯅꯤꯡꯉꯤꯁꯦ ꯂꯥꯏꯁꯅꯥꯅꯤ ꯑꯗꯨꯝ ꯈꯪꯕꯤꯔꯣ ꯍꯥꯏꯁꯦ ꯀꯩꯅꯣ? ꯑꯩ ꯄꯥꯕꯨꯡꯗ ꯍꯪꯉꯨꯒꯅꯤ꯫ ꯑꯩꯒꯤꯗꯃꯛꯇ ꯅꯨꯄꯥ ꯃꯌꯥꯝ ꯁꯤꯗꯣꯛꯈꯤꯕꯁꯦ ꯃꯣꯏꯒꯤꯗꯃꯛꯇꯗꯤ ꯁꯤꯗꯕꯅꯤꯅ ꯌꯥꯝ ꯆꯥꯛꯅ ꯃꯥꯜꯂꯤꯅꯦ ꯃꯣꯏꯁꯦ꯫ ꯍꯪꯉꯨꯒꯅꯤ ꯑꯩ ꯄꯥꯕꯨꯡꯗ꯫ ꯏꯇꯥ, ꯇꯞꯊꯧ, ꯇꯞꯊꯧ, ꯇꯞꯊꯧ꯫ ꯏꯇꯥ, ꯃꯣꯏꯅ ꯉꯥꯡꯉꯤꯕꯁꯦ ꯆꯥꯛꯇꯅ ꯇꯧꯔꯤꯕꯅꯤ꯫ ꯃꯣꯏꯒꯤꯗꯃꯛꯇꯗꯤ ꯅꯨꯄꯥ ꯁꯤꯗꯕꯅꯤꯅ ꯆꯨꯝꯃꯤ ꯅꯪ ꯉꯥꯡꯉꯤꯗꯣ꯫ ꯅꯪ ꯉꯥꯡꯉꯤꯗꯣ very accurate, very true and very sincerely happening happen. ꯅꯣꯏ ꯅꯃꯥꯒꯤ ꯃꯀꯣꯛꯀꯤ ꯏꯪꯂꯤꯁꯅꯤ ꯅꯪꯅ ꯉꯥꯡꯉꯤꯕ ꯏꯪꯂꯤꯁꯇꯣ꯫ ꯑꯩꯒꯤ ꯃꯥꯡꯗ ꯏꯪꯂꯤꯁ ꯂꯣꯜꯂꯛꯀꯅꯨ ꯈꯪꯕ꯭ꯔꯥ? I'm not afraid. ꯏꯆꯥꯅꯨꯄꯤ, ꯅꯪꯕꯨ ꯐꯖꯕ ꯂꯩꯔꯤꯕ, ꯅꯪꯕꯨ ꯐꯖꯕ ꯂꯩꯔꯤꯕ, ꯅꯪꯒꯤꯗꯃꯛꯇ ꯅꯨꯄꯥ ꯃꯌꯥꯝ ꯁꯤꯗꯣꯛꯑꯦꯗꯅ꯫ ꯁꯦ, ꯎꯗ꯭ꯔꯣ? ꯅꯪꯕꯨ ꯐꯪꯗꯕꯒꯤꯗꯃꯛꯇ ꯅꯠꯇ꯭ꯔꯣ ꯁꯦ? ꯍꯣꯏꯌꯦ ꯄꯥꯕꯨꯡ, ꯑꯩ ꯃꯁꯛ ꯐꯖꯩꯕꯨꯗꯤ ꯈꯪꯉꯤ, ꯑꯗꯣ ꯅꯨꯄꯥꯁꯤꯡꯗꯣ ꯑꯩꯉꯣꯟꯗ ꯏꯁꯥꯃꯛꯇ ꯄ꯭ꯔꯣꯄꯣꯁ ꯇꯧꯔꯝꯃꯗꯤ ꯑꯩ ꯌꯥꯔꯝꯒꯗꯕꯅꯦ꯫ ꯑꯩꯅ ꯁꯣꯝꯗ ꯅꯨꯄꯥ ꯑꯃꯠꯇ ꯐꯪꯖꯗꯅ, ꯍꯥꯏꯕꯗꯤ ꯈꯪꯉꯦꯕ ꯑꯩꯉꯣꯟꯗ ꯄꯥꯝꯖꯩ ꯍꯥꯏꯅ, ꯑꯗꯨꯑꯣꯏꯁꯨ ꯃꯣꯏꯗꯤ ꯀꯤꯖꯕ ꯑꯃꯗꯤ ꯂꯩꯔꯝꯒꯅꯤꯗꯅ ꯊꯃꯣꯏ ꯃꯅꯨꯡꯗ꯫ ꯍꯥꯏꯗꯤ ꯑꯩꯗꯤ ꯄ꯭ꯔꯤꯟꯁꯦꯁꯅꯤꯗꯅ, ꯑꯩꯉꯣꯟꯗ ꯍꯥꯏꯔꯨꯔꯒ ꯌꯥꯔꯛꯀꯅꯤ ꯌꯥꯔꯛꯑꯣꯏꯒꯤ ꯆꯤꯡꯅꯕ ꯃꯌꯥꯝꯗꯣ, ꯑꯗꯨꯅ ꯐꯨꯝꯕꯪꯅꯗꯅ ꯃꯣꯏꯁꯦ ꯍꯦꯛꯇ ꯁꯤꯗꯣꯛꯄꯅꯦꯕ꯫ ꯄꯥꯕꯨꯡ, ꯏꯁꯥꯃꯛꯇ ꯍꯥꯏꯔꯝꯃꯗꯤ ꯑꯩ ꯁꯣꯏꯗꯅ ꯌꯥꯒꯅꯤ꯫ ꯑꯩ ꯃꯌꯥꯝꯒꯤꯅꯦꯀꯣ, ꯁꯛ ꯐꯖꯕꯅ ꯋꯥꯔꯤ ꯅꯠꯇꯦꯗ ꯄꯥꯕꯨꯡ, ꯃꯤ ꯐꯕꯅ ꯋꯥꯔꯤꯅꯦ꯫ ꯃꯣꯏꯒꯤ ꯐꯤꯂꯤꯡꯁꯇꯣ ꯑꯩ ꯈꯪꯕꯤꯒꯗꯕꯅꯤ ꯄꯥꯕꯨꯡ꯫ ꯅꯠꯇꯦꯗ, ꯑꯗꯨꯏ ꯅꯠꯇꯦꯗ꯫ ꯑꯩꯈꯣꯏꯅꯕꯨ ꯀꯩꯗꯧꯔꯤ? ꯏꯆꯥꯅꯨꯄꯤꯒꯤꯗꯃꯛꯇ ꯁ꯭ꯇꯦꯟꯗꯔꯗ ꯍꯥꯏ ꯑꯣꯏꯕ ꯅꯨꯄꯥ ꯊꯤꯔꯤꯕ꯫ ꯑꯗꯨꯒ ꯃꯣꯏꯅ ꯍꯥꯏꯕ ꯂꯥꯛꯄꯗꯨꯗ ꯅꯪꯒ ꯈꯔ ꯆꯥꯟꯅꯗꯕ ꯍꯥꯏꯇꯥꯔꯦꯀꯣ, ꯃꯣꯏꯅ ꯈꯤꯇꯪ ꯂꯣ ꯑꯣꯏꯕ, ꯑꯗꯨꯗ ꯑꯩꯈꯣꯏꯅ, "ꯅꯣ, ꯅꯣ, ꯅꯣ, ꯑꯩꯈꯣꯏꯒꯤ ꯅꯨꯄꯤ ꯃꯆꯥꯁꯤ ꯅꯠꯇꯦ, ꯑꯩꯈꯣꯏ ꯃꯆꯥ ꯏꯕꯦꯝꯃ ꯅꯠꯇꯦ, ꯄꯥꯝꯕ ꯀꯧꯕ ꯂꯩꯔꯣꯏꯅ ꯍꯥꯏꯔꯨꯕꯗꯨꯗ ꯃꯣꯏꯅ, "ꯁꯤꯗꯣꯛꯑꯒꯦ!" ꯍꯦꯛꯇ ꯆꯦꯜꯂꯒ ꯍꯦꯛꯇ ꯖꯣꯝ ꯍꯦꯛꯇ, "ꯁꯤꯗꯣꯛꯑꯒꯦ!" ꯍꯦꯛꯇ ꯆꯦꯜꯂꯒ ꯍꯦꯛꯇ ꯖꯣꯝ ꯍꯦꯛꯇ꯫ ꯑꯗꯨꯅꯤꯗ ꯃꯣꯏꯒꯤ ꯄꯨꯟꯁꯤꯁꯦ ꯄꯤꯈꯝꯅꯔꯤꯕ꯫ ꯑꯁ, ꯄꯥꯝꯃꯨꯏꯗ, ꯄꯥꯝꯃꯨꯏꯗ꯫ ꯑꯗꯨ ꯄꯥꯕꯨꯡ, ꯃꯊꯪꯒꯤꯅꯦ, ꯅꯨꯄꯥ ꯂꯥꯛꯄꯗꯗꯤ ꯅꯆꯥ ꯏꯕꯦꯝꯃꯕꯨ ꯇꯥꯛꯄꯤꯔꯝꯃꯨꯀꯣ꯫ ꯄꯥꯝꯃꯨꯏꯗ, ꯄꯤꯈꯝꯅꯍꯟꯕꯤꯒꯅꯨꯀꯣ ꯃꯇꯨꯡꯗꯗꯤ꯫ ꯄꯤꯈꯝꯅꯗ꯭ꯔꯤꯉꯩꯗ ꯑꯩꯅ ꯑꯣꯏꯅ ꯐꯤꯒꯥꯎ ꯁꯥꯅ ꯌꯥꯖꯍꯧꯒꯦ, ꯄꯥꯕꯨꯡ꯫ ꯑꯦ, ꯀꯔꯤꯒꯤꯅꯣ ꯏꯆꯥꯅꯨꯄꯤꯅ ꯐꯤꯒꯥꯎ ꯁꯥꯅ ꯌꯥꯗꯣꯔꯤꯕ? ꯅꯪꯕꯨ ꯃꯤꯅꯥꯏ ꯅꯨꯄꯤꯔꯣ? ꯅꯪ ꯃꯤꯅꯥꯏ ꯅꯨꯄꯤ ꯅꯠꯇꯦꯅꯦ, ꯏꯕꯦꯝꯃ꯫ ꯅꯪ ꯚꯤꯈꯥꯔꯤ ꯅꯠꯇꯦ, ꯆꯥꯛꯅꯤꯡꯕꯤ ꯅꯠꯇꯦ, ꯅꯪꯅ ꯐꯤꯒꯥꯎ ꯁꯥꯒꯗꯣꯏ ꯅꯠꯇꯦ꯫ ꯅꯪꯗꯤ ꯐꯤꯒꯥꯎ ꯊꯥꯡꯒꯠꯇꯣꯏꯅꯤ꯫ ꯍꯥꯏꯕꯗꯤ ꯄꯤꯅꯕꯒꯤꯗꯃꯛꯇ ꯅꯪꯗꯤ ꯐꯤꯗꯣ, ꯑꯗꯣ ꯅꯪ ꯀꯔꯤꯒꯤ, ꯅꯠꯇꯦ꯫ Oh my God, my words has so double meaning. Baby, ꯆꯠꯂꯣ꯫ ꯁꯣꯔꯤ, ꯆꯪꯉꯣ, ꯑꯩ ꯉꯝꯃꯔꯣꯏ꯫ ꯏꯅꯤꯡꯊꯧ, ꯑꯩꯕꯨ ꯅꯪꯒꯤ ꯅꯆꯥꯅꯨꯄꯤꯗꯨꯗ ꯂꯧꯕ ꯌꯥꯗꯦ ꯍꯥꯏꯗꯨꯅ ꯑꯩꯕꯨ ꯏꯟꯊꯔꯒ ꯍꯥꯠꯅꯅꯕ ꯅꯪꯅ ꯍꯣꯠꯅꯔꯝꯃꯤ ꯅꯠꯇ꯭ꯔꯥ? ꯑꯩ ꯅꯪꯒꯤ ꯃꯊꯛꯇ ꯀꯦꯁ ꯇꯧꯒꯅꯤ ꯑꯃꯗꯤ ꯅꯪꯒꯤ ꯅꯆꯥꯅꯨꯄꯤꯁꯦ, ꯁꯛꯊꯤꯕꯤ ꯅꯆꯥꯅꯨꯄꯤꯁꯦ, ꯑꯁꯤꯒꯁꯨ ꯑꯩꯅ ꯀꯦꯁ ꯇꯧꯒꯅꯤ꯫ ꯈꯪꯉꯦꯗꯅ? Oh my God, ꯁꯨꯛ ꯌꯥꯝꯅ ꯆꯥꯎꯈꯠꯇꯕ ꯅꯠꯇꯦ, ꯏꯅꯤꯡꯊꯧ ꯅꯣꯏꯅ ꯈꯜꯂꯤꯁꯤꯕꯨ꯫ ꯍꯧꯖꯤꯛ ꯌꯥꯝ ꯆꯥꯎꯈꯠꯂꯕ ꯂꯝꯗꯝꯅꯦ, ꯍꯧꯖꯤꯛ ꯌꯥꯝ ꯆꯥꯎꯈꯠꯂꯕ ꯃꯇꯝꯅꯦ꯫ ꯑꯩꯈꯣꯏꯅ ꯑꯄꯥꯝꯕꯗ ꯊꯤꯡꯕ ꯌꯥꯗꯦ꯫ ꯑꯗꯨꯒ ꯅꯣꯏꯅ ꯀꯔꯤꯒꯤ ꯅꯣꯏꯒꯤ ꯔꯨꯜ ꯔꯦꯒꯨꯂꯦꯁꯟ ꯇꯧꯗꯣꯔꯤꯕ? ꯅꯪꯒꯤ ꯅꯆꯥꯅꯨꯄꯤꯗ ꯂꯧ ꯌꯥꯗꯦ ꯍꯥꯏꯗꯨꯅ ꯍꯦꯛꯇ ꯃꯤꯉꯣꯟꯗ ꯍꯥꯠꯇꯣꯛꯄꯤꯕꯗꯨꯗꯤ ꯇꯧꯒꯅꯨ꯫ ꯑꯩꯕꯨ ꯍꯥꯠꯀꯅꯤ ꯍꯥꯏꯅ ꯏꯟꯊꯔꯝꯃꯒ ꯑꯩꯗꯤ ꯁꯣꯝꯗ ꯎꯔꯥꯗ ꯌꯥꯟꯗꯨꯅ ꯂꯩꯍꯧꯔꯤꯕ꯫ ꯀꯩꯅꯣ ꯄꯥꯕꯨꯡ ꯃꯥꯅ ꯉꯥꯡꯉꯤꯁꯤꯕꯣ? ꯑꯩꯕꯨ ꯁꯛ ꯊꯤꯕꯤ ꯍꯥꯏ꯫ ꯏꯃꯥ ꯄꯣꯛꯉꯩꯗꯒꯤ ꯉꯁꯤ ꯐꯥꯎꯕ ꯑꯩꯒꯤ ꯅꯥꯀꯣꯡꯁꯤꯅ ꯇꯥꯈꯤꯗ꯭ꯔꯤꯕ ꯋꯥꯔꯗ, ꯁꯛ ꯊꯤꯕꯤ ꯍꯥꯏꯕ ꯋꯥꯔꯗꯁꯦ꯫ ꯀꯔꯤꯅꯣ ꯄꯥꯕꯨꯡ ꯃꯥꯅ ꯉꯥꯡꯂꯤꯁꯤꯕꯨ? ꯄꯥꯕꯨꯡ, ꯅꯪꯅ ꯑꯩꯕꯨ ꯑꯃꯝꯕꯗ ꯊꯝꯂꯤꯕꯁꯤꯕꯨ ꯀꯔꯤꯒꯤꯅꯣ ꯄꯥꯕꯨꯡ? ꯑꯩ ꯁꯛ ꯊꯤꯕ꯭ꯔꯣ ꯄꯥꯕꯨꯡ? ꯍꯥꯏꯌꯣ꯫ ꯍꯦ, ꯀꯅꯥ ꯀꯅꯥ ꯂꯩꯒꯦ? ꯃꯁꯤ ꯅꯨꯄꯥꯁꯦ ꯍꯥꯟꯅ ꯄꯨꯊꯣꯛꯑꯒ ꯀꯅꯥꯅꯣꯅꯦ ꯑꯉꯥꯎ ꯑꯐꯩ ꯂꯥꯛꯑꯒ ꯄꯪꯉꯥꯡ ꯉꯥꯡꯉꯤꯁꯤꯕꯣ? ꯀꯔꯤꯅꯣ ꯇꯧꯔꯤꯁꯤꯕꯣ? ꯏꯆꯥꯅꯨꯄꯤ, ꯇꯞꯊꯧ, ꯇꯞꯊꯧ꯫ ꯃꯥ ꯉꯥꯡꯉꯤꯕꯁꯦ ꯇꯥꯔꯨꯅꯨ꯫ ꯑꯦ, ꯅꯄꯥ ꯇꯧꯒꯦ, ꯅꯄꯥ ꯂꯩꯔꯤꯉꯩꯗ ꯀꯔꯤꯒꯤ ꯅꯪꯕꯨ ꯁꯛꯊꯤꯕꯤ ꯍꯥꯏꯗꯣꯔꯤꯕ? ꯅꯣ, ꯋꯥꯏ, ꯋꯥꯏ? ꯑꯩ ꯂꯩꯔꯤꯗꯅ꯫ ꯅꯄꯥ ꯅꯆꯥ ꯆꯪꯉꯒ, ꯍꯥ? ꯅꯄꯥ ꯅꯆꯥ ꯆꯪꯉꯒ ꯅꯨꯄꯥ ꯐꯥꯒꯦ ꯇꯧꯕ, ꯅꯨꯄꯥꯕꯨ ꯂꯥꯡ ꯊꯥꯛꯀꯦ ꯇꯧꯕ, ꯑꯗꯨꯒꯨꯝꯕ ꯁꯥꯖꯠ ꯂꯤꯆꯠꯇꯣ ꯁꯤꯒ ꯅꯣꯏꯗꯤꯅꯦ ꯅꯤꯡꯊꯧꯐꯝꯗ ꯂꯩꯒꯗꯕ ꯅꯠꯇꯦ꯫ ꯅꯣꯏꯗꯤꯅꯦ ꯄꯥꯊꯤ ꯈꯨꯞꯊꯤꯗ ꯂꯩꯒꯗꯕ꯫ ꯌꯥꯔꯦ ꯄꯥꯕꯨꯡ, ꯑꯩ ꯇꯥꯅꯤꯡꯗ꯭ꯔꯦ꯫ ꯅꯨꯄꯥꯁꯤꯅꯁꯨ ꯃꯆꯤꯟꯁꯤꯅ ꯉꯥꯡꯕ ꯂꯦꯞꯇꯦꯅꯦ ꯄꯥꯕꯨꯡ꯫ ꯑꯩ ꯁꯤꯗꯣꯛꯈꯤꯕꯅ ꯐꯔꯅꯤ ꯄꯥꯕꯨꯡ꯫ ꯑꯩ ꯁꯤꯗꯣꯛꯈ꯭ꯔꯒꯦ꯫ ꯍꯩ, ꯀꯔꯤꯒꯤ ꯅꯪ ꯁꯤꯗꯣꯔꯤꯕ? ꯑꯩꯅ ꯅꯪꯕꯨ ꯂꯣꯟꯅ ꯅꯨꯡꯁꯤꯔꯤꯕꯁꯤꯗꯤ꯫ ꯏꯕꯦꯝꯃ, ꯃꯖꯥꯏꯕꯦꯝꯃ, ꯅꯪꯗꯤ ꯑꯩꯒꯤꯅꯤ, ꯑꯩꯅ ꯂꯧꯒꯗꯧꯔꯤꯕꯅꯤ꯫ ꯋꯥꯎ, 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 ꯏꯃꯥꯡ ꯅꯤꯄꯥ ꯐꯪꯉꯦ, ꯀꯨꯏꯔꯕꯩ ꯃꯇꯨꯡꯗ꯫ ꯑꯣ, ꯁꯣꯔꯤ꯫ ꯀꯔꯤꯒꯤꯅꯣ? ꯀꯔꯤꯒꯤꯅꯣ ꯅꯪꯅ ꯂꯧꯒꯅꯤ ꯍꯥꯏꯔꯤꯕꯗꯣ? ꯑꯩꯒꯤ ꯅꯪ ꯔꯥꯏꯠ ꯍꯦꯟ ꯑꯣꯏꯕꯗꯨꯅ ꯂꯧꯒꯅꯤ ꯍꯥꯏꯔꯣ? ꯌꯦꯁ, ꯅꯪ ꯃꯇꯤꯛ ꯆꯥꯏ꯫ ꯑꯁꯤꯒ ꯂꯩꯔꯤꯕ, ꯂꯝꯁꯤꯗ ꯂꯩꯔꯤꯕ ꯅꯨꯄꯥ ꯑꯃꯠꯇ ꯃꯇꯤꯛ ꯆꯥꯗꯦ꯫ ꯅꯪꯅ ꯈ꯭ꯋꯥꯏꯗꯒꯤ ꯃꯇꯤꯛ ꯆꯥꯏ꯫ I love to send my daughter to you. ꯀꯩꯅꯣꯅꯦ, ꯀꯀꯥ ꯁꯦꯅꯥꯄꯇꯤꯗ ꯑꯩꯕꯨ ꯊꯥꯖꯕꯤꯗꯣꯔꯦ? ꯁꯛ ꯐꯖꯩ ꯍꯥꯏꯅꯕꯨ ꯑꯍꯟ ꯑꯉꯥꯡ ꯈꯪꯗꯅ ꯄꯪꯍꯧꯗ ꯍꯧꯖꯤꯜꯂꯛꯄꯁꯤꯗꯤ ꯏꯀꯥꯏꯖꯩ ꯀꯩꯅꯣ꯫ ꯑꯩ ꯁꯨꯞꯅꯇꯒꯤ ꯆꯍꯤ 31 ꯁꯨꯔꯤꯕꯅꯤ꯫ ꯑꯩꯁꯦ ꯅꯨꯄꯤꯁꯨ ꯊꯤꯗ꯭ꯔꯤꯕꯅꯤ꯫ ꯅꯪ ꯑꯩꯉꯣꯟꯗ ꯀꯀꯥ ꯀꯧꯒꯅꯨ, ꯄ꯭ꯂꯤꯖ꯫ ꯑꯩ ꯀꯀꯥ ꯅꯠꯇꯦ, ꯑꯩ ꯄꯥꯈꯪ ꯑꯣꯏꯖꯔꯤ꯫ ꯆꯥꯛ ꯆꯥꯗ꯭ꯔꯤꯉꯩ ꯑꯌꯨꯛꯅꯤ, ꯂꯨꯍꯣꯡꯗ꯭ꯔꯤꯉꯩ ꯄꯥꯈꯪꯅꯤ ꯍꯥꯏꯗꯨ ꯇꯥꯔꯤꯕ? ꯅꯣꯏ ꯃꯁꯦꯟꯗ ꯄꯉꯥꯡꯇ ꯉꯥꯡꯅꯔꯤꯕꯗꯨꯕꯨ ꯀꯔꯤꯅꯣ? ꯍꯥ? ꯑꯩꯒꯤ ꯈꯣꯡ ꯇꯦꯛꯏꯕ ꯈꯨꯠ ꯇꯦꯛꯏꯕ ꯃꯌꯥꯝꯁꯤꯒꯤ ꯄꯩꯁꯥ ꯄꯤꯌꯨ꯫ ꯑꯩ ꯁꯝꯍꯜꯂꯨꯒꯦ ꯗꯣꯂꯨꯗ꯫ ꯍꯥꯏ, ꯏꯆꯥ ꯅꯨꯄꯤꯒꯤ ꯏꯃꯥ ꯅꯨꯄꯥ ꯐꯪꯖꯔꯦ, ꯅꯨꯄꯥ ꯐꯪꯖꯔꯦ꯫ ꯆꯣ, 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 ꯆꯣ꯫ ꯀꯅꯥ ꯀꯅꯥ ꯂꯩ? ꯃꯀꯣꯛꯁꯦ ꯍꯦꯟꯅ ꯊꯨꯗꯦꯛꯎ ꯆꯣ꯫ To like, share and subscribe.